ꯃꯥꯗꯤ ꯑꯗꯨꯃꯥꯏꯅ꯫ ꯃꯌꯥꯝ ꯎꯟ ꯐꯖꯅ ꯇꯥꯔꯦ꯫ ꯎꯟꯒꯤ ꯎꯟꯃꯛꯇ ꯉꯥꯏꯔꯦꯀꯣ꯫ ꯉꯁꯤ ꯌꯥꯍꯧꯔꯛꯄꯗ ꯎꯟꯒꯤ ꯎꯟꯃꯛꯇ ꯉꯥꯏꯔꯦ꯫ ꯑꯗꯨꯗ ꯃꯊꯛꯇ ꯑꯃꯨꯛ ꯎꯟ ꯇꯥꯕꯒꯤ ꯃꯊꯛꯇ ꯅꯣꯡ ꯆꯨꯁꯟꯕꯒꯤꯀꯣ, ꯆꯠꯄ ꯃꯇꯝꯗ ꯌꯦꯡꯉꯣ, ꯎꯟꯁꯤꯡꯁꯦ ꯃꯍꯤ ꯂꯣꯏꯕꯛ ꯂꯥꯡꯊꯣꯛꯑꯦ꯫ ꯎꯟꯒꯤ ꯎꯟꯃꯛꯇ ꯉꯥꯏꯔꯦꯀꯣ꯫ ꯁꯤ ꯃꯌꯥꯝꯁꯤꯡꯁꯦ ꯌꯦꯡꯉꯣ, ꯅꯣꯡ ꯆꯨꯕꯒꯤ ꯑꯃꯨꯛ ꯃꯍꯤ ꯈꯔ ꯑꯃꯨꯛ ꯂꯥꯡꯊꯣꯛꯄꯁꯨ, ꯈꯔ ꯃꯦꯜꯠ ꯇꯧꯈꯤꯕꯁꯨ ꯌꯥꯎꯔꯦꯀꯣ꯫ ꯌꯥꯝ ꯐꯖꯅ ꯇꯥꯕꯖꯥꯠꯅꯦ꯫ ꯉꯔꯥꯡ ꯅꯍꯥꯟꯗꯒꯤꯀꯣ, ꯍꯞꯇꯥ ꯑꯃ ꯑꯅꯤꯔꯣꯝꯒꯤ ꯃꯃꯥꯡꯗꯒꯤ ꯑꯥꯏꯂꯦꯟꯗ ꯈꯪ ꯏꯪꯁꯜꯂꯛꯄ ꯍꯧꯔꯦꯀꯣ꯫ ꯁꯤ -6 ꯐꯥꯎꯕ ꯌꯧꯔꯦ꯫ ꯂꯝꯕꯤ ꯆꯠꯐꯝꯒꯁꯦ ꯌꯦꯡꯉꯣ, ꯎꯟꯒꯤ ꯎꯟꯃꯛꯇ, ꯀꯥꯔꯒꯁꯦ ꯎꯟ ꯃꯔꯛꯇ ꯂꯣꯏꯕꯛ ꯂꯩꯔꯦ꯫ ꯎꯟꯒꯤ ꯎꯟꯃꯛꯇ ꯉꯥꯏꯔꯦꯀꯣ ꯁꯤ ꯃꯌꯥꯝꯁꯦ꯫ ꯌꯦꯡꯕꯗꯗꯤ ꯌꯥꯝ ꯐꯖꯕ, ꯏꯪꯕꯗꯤ ꯅꯨꯡꯁꯤꯠ ꯑꯏꯪꯕꯒ ꯁꯤꯠꯄꯒ, ꯑꯗꯒꯤ ꯏꯪꯊꯝꯊꯥ ꯑꯣꯏꯕꯒꯤ ꯎꯟꯒ ꯇꯥꯕꯒ, ꯅꯣꯡꯁꯨ ꯆꯨꯁꯟꯕꯒ, ꯏꯪꯕꯗꯤ ꯐꯅꯌꯥꯝ ꯏꯪꯉꯦ꯫ ꯒꯥꯔꯤꯒꯁꯦ ꯌꯦꯡꯉꯣ, ꯎꯟꯒꯤ ꯎꯟꯃꯛꯇ ꯉꯥꯏꯔꯦ꯫ ꯑꯥꯒꯤ ꯂꯝꯄꯥꯛꯁꯦ ꯌꯦꯡꯉꯣ ꯁꯤꯗꯁꯨ꯫ ꯑꯥꯗꯒꯤ ꯂꯝꯄꯥꯛꯁꯦ ꯀꯩꯅꯣ, ꯅꯥꯄꯤ, ꯂꯝꯕꯤ ꯆꯠꯐꯝꯒꯁꯦ ꯌꯦꯡꯉꯣ, ꯎꯟ ꯉꯥꯛꯇ ꯉꯥꯏꯔꯦꯀꯣ ꯁꯤ ꯃꯌꯥꯝꯁꯦ꯫ ꯌꯥꯝ ꯐꯖꯅ ꯇꯥꯔꯝꯕꯖꯥꯠꯅꯤ ꯉꯔꯥꯡ ꯑꯍꯤꯡꯗꯒꯤꯀꯣ, ꯍꯞꯇꯥ ꯑꯃꯃꯨꯛ ꯁꯨꯔꯕꯅꯦ ꯎꯟ ꯁꯨꯃꯥꯏꯅ ꯇꯥꯕꯁꯦ꯫ ꯁꯤꯒꯤ ꯂꯝꯄꯥꯛꯀꯁꯦ ꯌꯦꯡꯉꯣ, ꯑꯉꯥꯡꯁꯤꯡꯒꯤ ꯁꯥꯟꯅꯐꯝ ꯑꯣꯏꯔꯤꯕꯅꯦ ꯄꯨꯔꯥ꯫ ꯅꯥꯄꯤꯒꯁꯦ ꯉꯧꯔꯣꯛ ꯉꯧꯅ ꯀꯨꯞꯁꯟꯈꯔꯦꯀꯣ꯫ ꯁꯤꯅꯦ꯫ ꯁꯤ ꯑꯩꯒꯤ ꯌꯨꯝ ꯀꯥꯈꯠꯐꯝꯁꯤꯁꯨꯀꯣ, ꯅꯣꯡ ꯆꯨꯕꯗ ꯎꯟꯗ ꯑꯃꯨꯛ ꯈꯔ ꯃꯦꯜꯠ ꯇꯧꯈꯤꯕꯒꯤꯀꯣ, ꯁꯨꯃꯥꯏꯅ ꯂꯩꯔꯦ꯫ ꯅꯣꯡ ꯆꯨꯕꯗ ꯈꯔ ꯃꯦꯜꯠ ꯇꯧꯈ꯭ꯔꯦꯀꯣ ꯎꯟꯁꯤꯡꯁꯦ꯫ ꯁꯤꯅ ꯑꯩꯒꯤ ꯕꯦꯜꯀꯣꯅꯤ ꯒꯥꯔꯗꯦꯟꯗꯨꯅꯤꯀꯣ꯫ ꯁꯤꯅ ꯑꯩꯅ ꯏꯃꯨꯡꯗꯒꯤ ꯉꯥꯏꯍꯥꯛ ꯂꯩꯔꯒ ꯑꯃꯨꯛ ꯀꯣꯟꯅ ꯏꯃꯨꯡꯒꯤ ꯋꯤꯟꯗꯣꯗꯒꯤꯀꯣ ꯁꯨꯃꯥꯏꯅ ꯑꯃꯨꯛ ꯌꯦꯡꯕ ꯃꯇꯝꯗ ꯈꯔꯕꯨꯗꯤ ꯐꯔꯛꯑꯦꯀꯣ꯫ ꯈꯔ ꯅꯥꯄꯤꯗ ꯈꯔ ꯑꯩꯈꯣꯏ ꯑꯩꯒꯤ ꯃꯃꯥꯡꯒꯤ ꯅꯥꯄꯤꯗ ꯂꯩꯕꯁꯤꯡꯁꯤꯗꯤ ꯈꯔ ꯐꯔꯛꯑꯦ꯫ ꯎꯟꯁꯤꯡꯁꯦꯀꯣ꯫ ꯑꯗꯒꯤ ꯁꯤꯁꯤꯅ ꯑꯩꯒꯤ ꯏꯃꯨꯡꯗ ꯊꯥꯕ ꯄꯣꯠ ꯆꯩꯁꯤꯡꯗꯨꯅꯤꯀꯣ꯫ ꯏꯃꯨꯡꯗ ꯊꯥꯖꯩ ꯍꯥꯏꯕ ꯋꯥꯅꯤ, ꯀꯌꯥ ꯏꯪꯕꯅꯤꯅ ꯀꯌꯥ ꯆꯥꯎꯗ꯭ꯔꯦꯀꯣ꯫ ꯃꯈꯣꯏꯁꯤꯁꯨ ꯑꯗꯨꯝ ꯂꯩꯔꯤꯕ ꯑꯗꯨꯅꯤ, ꯀꯌꯥ ꯏꯐ ꯐꯖꯕ ꯌꯧꯗꯔꯦ꯫ ꯂꯦꯃꯟ ꯒ꯭ꯔꯥꯁꯀꯗꯣ ꯁꯤ ꯑꯋꯥ ꯐꯗꯤꯒꯣꯝ, ꯑꯗꯒꯤ ꯁꯤꯅꯤꯀꯣ ꯃꯌꯥꯝ꯫ ꯏꯃꯨꯡꯗ ꯈꯔ ꯊꯥꯖꯕ ꯁꯤ ꯈꯔ ꯐꯖꯅ ꯑꯗꯨꯝ ꯌꯥꯝ ꯐꯖꯕꯗꯤ ꯌꯧꯕ ꯉꯝꯗ꯭ꯔꯦ꯫ ꯁꯤꯅꯤ꯫ ꯁꯤꯅ ꯑꯩꯒꯤ ꯌꯨꯝꯒꯤ ꯃꯅꯤꯡ ꯍꯥꯏꯕꯗꯤꯀꯣ, ꯑꯩꯒꯤ ꯀꯤꯠꯆꯟꯒꯤ ꯋꯤꯟꯗꯣꯗꯒꯤ ꯂꯧꯖꯕꯅꯦ ꯁꯤ ꯚꯤꯗꯤꯑꯣꯁꯤꯅꯀꯣ꯫ ꯁꯤꯁꯦ ꯄꯨꯔꯥ ꯃꯅꯤꯡꯁꯤꯁꯨ ꯎꯟꯒꯤ ꯎꯟꯃꯛꯇ ꯉꯥꯏꯔꯦ꯫ ꯃꯤ ꯀꯅꯥꯝꯇ ꯃꯄꯥꯟ ꯊꯣꯛꯅꯗ꯭ꯔꯦ, ꯍꯥꯏꯕꯗꯤ ꯗꯔꯀꯥꯔ ꯇꯥꯗ꯭ꯔꯒꯗꯤ ꯊꯣꯛꯅꯗ꯭ꯔꯦꯀꯣ꯫ ꯑꯗꯨꯝ ꯇꯉꯥꯏ ꯐꯗꯕ ꯑꯣꯏꯔꯒꯗꯤ ꯑꯗꯨꯝ ꯊꯣꯛꯄ꯫ ꯁꯤꯅꯤ꯫ ꯐꯖꯅ ꯇꯥꯈ꯭ꯔꯦ ꯎꯟꯁꯤꯡꯁꯦ꯫ ꯁꯤꯗꯅ ꯑꯩ ꯅꯨꯄꯥꯅ ꯉꯥ ꯀꯧꯇꯥ, ꯉꯁꯤꯗꯤ ꯉꯥ ꯀꯧꯇꯥ ꯊꯣꯡꯒꯦ ꯍꯥꯏꯗꯅ ꯃꯥꯅꯀꯣ ꯆꯥꯛ ꯊꯣꯡꯉꯤ꯫ ꯁꯤ ꯄꯥꯄꯔ ꯈꯔ ꯇꯥꯎꯔꯦ, ꯑꯗꯒꯤ ꯁꯤꯗ ꯔꯥꯏꯁ ꯀꯨꯀꯔꯗ ꯆꯥꯛꯀꯀꯣ, ꯑꯗꯒꯤ ꯃꯥꯅ ꯁꯤꯡꯖꯨ ꯇꯧꯅꯕꯁꯦ ꯃꯥꯅ ꯈꯔ ꯁ꯭ꯇꯤꯝ ꯇꯧꯔꯒ ꯁꯤꯡꯖꯨ ꯇꯧꯒꯦꯅ ꯍꯣꯠꯅꯔꯤ꯫ ꯁꯤꯗꯅ ꯑꯩꯅ ꯔꯁꯝ ꯈꯤꯇꯪ ꯊꯣꯡꯖꯔꯦꯀꯣ꯫ ꯔꯁꯝ ꯌꯥꯝꯗꯦ, ꯈꯖꯤꯛ ꯈꯛꯇꯪ ꯊꯣꯡꯖꯔꯦ꯫ ꯁꯤꯅꯤꯀꯣ, ꯉꯥ ꯊꯣꯡꯕꯁꯨ ꯂꯣꯏꯁꯤꯜꯂꯛꯀꯗꯣꯔꯦ꯫ ꯉꯥ ꯊꯣꯡꯕ꯫ ꯊꯣꯡꯕ ꯀꯔꯤ ꯀꯔꯥ ꯆꯥꯛ ꯍꯤꯟꯖꯥꯡ ꯂꯣꯏꯁꯤꯜꯂꯛꯀꯗꯣꯔꯦꯀꯣ, ꯁꯔꯚ ꯇꯧꯕ ꯌꯥꯔꯅꯤ ꯉꯥꯏꯍꯥꯛ ꯂꯩꯔꯗꯤ꯫ ꯁꯤ ꯂꯩꯖꯔꯦꯀꯣ, ꯔꯁꯝ ꯊꯣꯡꯕ ꯑꯃ ꯌꯥꯎꯔꯦ, ꯑꯗꯒꯤ ꯉꯥ ꯀꯧꯇꯥ ꯊꯣꯡꯕ ꯑꯃ ꯌꯥꯎꯔꯦ, ꯑꯗꯒꯤ ꯁꯤꯡꯖꯨꯁꯦ ꯁ꯭ꯇꯤꯝ ꯇꯧꯔꯒ ꯇꯧꯕꯅꯦ, ꯍꯥꯏꯕꯗꯤ ꯈꯅꯥꯎ ꯈꯔ ꯅꯨꯡꯉꯥꯏꯇꯦ ꯍꯤꯡꯅ ꯆꯥꯕꯗꯣ ꯍꯥꯏꯗꯅꯀꯣ꯫ ꯑꯩ ꯏꯆꯥꯅꯨꯄꯤ꯫ ꯇꯣꯃꯤ, ꯍꯥꯎꯕ꯭ꯔꯣ? ꯑꯩ ꯏꯆꯥꯅꯨꯄꯤ ꯆꯥꯛ ꯂꯥꯝꯃꯦꯅ ꯆꯥꯕ ꯍꯧꯔꯦ꯫ ꯏꯆꯥꯅꯨꯄꯥꯁꯦ ꯉꯥ ꯀꯧꯇꯥ ꯊꯣꯡꯕꯁꯦ ꯌꯥꯝ ꯄꯥꯝꯖꯩꯀꯣ, ꯑꯗꯨꯅ ꯃꯥꯅ ꯌꯦꯡꯉꯣ, ꯀꯣꯝꯄꯥꯛꯇ ꯊꯣꯡꯕꯁꯦ, ꯀꯣꯝꯄꯥꯛꯁꯦ ꯀꯟꯅ ꯀꯣꯠꯂꯒ ꯆꯥꯔꯤꯌꯦ꯫ ꯃꯥꯗꯤ ꯌꯥꯝ ꯄꯥꯝꯖꯕꯅꯦ ꯉꯥ ꯀꯧꯇꯥ ꯁꯨꯃꯥꯏꯅ ꯊꯣꯡꯕꯁꯦꯀꯣ꯫ ꯂꯟꯆ ꯆꯥꯕ ꯂꯣꯏꯔꯒꯀꯣ, ꯑꯉꯥꯡꯁꯤꯡꯁꯦ ꯃꯃꯥꯟꯅꯕꯁꯤꯡꯅ ꯁ꯭ꯅꯣ ꯁꯥꯟꯅꯁꯦꯅ ꯀꯧꯕ ꯂꯥꯛꯑꯦ꯫ ꯑꯗꯨ ꯃꯄꯥꯟꯗ ꯊꯣꯛꯑꯒ ꯃꯣꯏ ꯀꯟꯅ ꯁ꯭ꯅꯣ ꯁꯥꯟꯅꯔꯤ꯫ ꯁ꯭ꯅꯣ ꯍꯨꯟ ꯍꯨꯟꯗꯅ ꯃꯣꯏ ꯃꯁꯦꯟ ꯅꯨꯡꯉꯥꯏꯅ ꯁꯥꯟꯅꯃꯤꯟꯅꯔꯤꯀꯣ꯫ ꯉꯁꯥꯏ ꯑꯩꯈꯣꯏꯒꯤ ꯂꯦꯛ ꯁꯥꯏꯗ ꯂꯩꯕ ꯂꯣꯀꯦꯂꯤꯇꯤ ꯍꯥꯏꯇꯥꯔꯦꯀꯣ, ꯑꯩꯈꯣꯏ ꯁꯤꯗ ꯂꯩꯃꯤꯟꯅꯕ ꯑꯉꯥꯡ ꯉꯥꯛꯇꯅꯦꯀꯣ꯫ ꯌꯥꯝ ꯐꯖꯅ ꯇꯥꯔꯝꯕꯖꯥꯠꯅꯤꯀꯣ꯫ ꯄꯨꯔꯥ ꯉꯧꯔꯣꯛ ꯉꯧꯈꯩ ꯁꯣꯔꯣꯛꯀꯁꯦ ꯂꯩꯔꯝꯕꯅꯦ꯫ ꯒꯥꯔꯤ ꯆꯠꯈꯤꯕꯗꯒꯤ ꯈꯔ ꯐꯈ꯭ꯔꯦ, ꯒꯥꯔꯤ ꯁꯨꯝ ꯆꯠꯄ ꯊꯧꯕ ꯇꯧꯕꯅꯤꯅꯀꯣ ꯁꯣꯔꯣꯛꯁꯤꯡꯁꯤꯗ, ꯁꯣꯔꯣꯛꯇꯗꯤ꯫ ꯁ꯭ꯅꯣꯁꯦ ꯌꯥꯝ ꯐꯖꯅ ꯇꯥꯔꯦꯀꯣ, ꯐꯖꯅ ꯇꯥꯔꯦ꯫ ꯀꯩꯒꯤꯅꯣ ꯍꯥꯏꯕꯗꯤ ꯃꯃꯥꯡ ꯆꯍꯤꯗꯗꯤ ꯈꯔ ꯊꯦꯡꯅ ꯇꯥꯕꯅꯦꯕꯀꯣ꯫ ꯃꯃꯥꯡ ꯆꯍꯤꯗꯗꯤ ꯈꯔ ꯊꯦꯡꯅ ꯗꯤꯁꯦꯝꯕꯔ ꯂꯣꯏꯔꯝꯗꯥꯏ ꯑꯗꯥꯏꯋꯥꯏꯗ ꯇꯥꯕꯅꯦꯀꯣ꯫ ꯍꯟꯗꯛꯇꯤ ꯈꯔ ꯉꯟꯅ ꯇꯥꯏꯌꯦ, ꯈꯔ ꯉꯟꯅ꯫ ꯑꯗꯨ ꯌꯦꯡꯉꯣ, ꯏꯁꯤꯡ ꯅꯣꯡ ꯆꯨꯈꯤꯕꯒ ꯃꯣꯏꯁꯦ ꯄꯨꯔꯥ ꯃꯦꯜꯠ ꯇꯧꯔꯛꯄꯒꯤꯀꯣ ꯁꯤꯁꯦ꯫ ꯁꯤꯗꯒ ꯁ꯭ꯅꯣꯃꯦꯟꯒ ꯁꯥꯔꯝꯃꯦ ꯑꯉꯥꯡꯁꯤꯡ꯫ ꯑꯌꯨꯛ ꯉꯟꯇꯥꯗꯗꯤ ꯄꯨꯔꯥ ꯉꯧꯔꯣꯛ ꯉꯧꯕꯅꯦ, ꯍꯧꯖꯤꯛꯇꯕꯨ ꯈꯤꯇꯪ ꯇꯦꯝꯄꯔꯦꯆꯔ ꯋꯥꯡꯈꯠꯂꯛꯄꯒꯤꯀꯣ ꯈꯔꯗꯤ ꯃꯦꯜꯠ ꯇꯧꯈ꯭ꯔꯦ꯫ ꯍꯟꯗꯛꯇꯤ ꯉꯟꯅꯁꯨ ꯇꯥꯏꯌꯦꯀꯣ, ꯉꯟꯅ ꯇꯥꯔꯛꯑꯦ ꯁ꯭ꯅꯣꯁꯦ꯫ ꯇꯧꯔꯤꯁꯦ ꯌꯦꯡꯉꯨ, ꯏꯆꯥꯅꯨꯄꯥꯁꯦ ꯑꯁꯤ ꯎꯟ ꯃꯔꯛꯁꯦ, ꯅꯥꯄꯤ ꯎꯟ ꯃꯔꯛ ꯀꯨꯞꯄꯁꯤꯗꯕ ꯅꯠꯇ꯭ꯔꯒ ꯃꯃꯥꯟꯅꯕꯒ ꯀꯟꯅ ꯑꯣꯜꯂꯤꯁꯦ ꯇꯧꯔꯤꯁꯦ ꯌꯦꯡꯉꯨꯅꯦ꯫ ꯃꯈꯣꯏꯒꯤ ꯅꯨꯡꯉꯥꯏꯖꯕꯤꯅꯦꯀꯣ ꯑꯉꯥꯡꯁꯤꯡꯗꯤ, ꯃꯣꯏꯗꯤ ꯏꯪꯕ ꯈꯣꯠꯄ ꯃꯣꯏ ꯃꯁꯥꯗ ꯑꯗꯨꯒꯨꯝꯕ ꯀꯩꯁꯨ ꯂꯩꯇꯦ꯫ I'm so famous that everybody's calling. I ate the nose. I swear. I ate the nose. Kevin, go, go, go. I ate the nose. ꯃꯣꯏ ꯃꯌꯥꯝ ꯁ꯭ꯅꯣ ꯀꯂꯦꯛ ꯇꯧꯔꯒꯀꯣ, ꯁ꯭ꯅꯣ ꯈꯣꯝꯖꯤꯜꯂꯒ ꯁ꯭ꯅꯣꯃꯦꯟ ꯁꯦꯝꯃꯤꯟꯅꯔꯤ ꯃꯣꯏ ꯑꯉꯥꯡꯁꯤꯡ ꯃꯌꯥꯝꯁꯦ꯫ Look, fellas, I got them out. ꯁꯤꯅꯤ ꯃꯌꯥꯝ ꯀꯣ, ꯎꯟ ꯇꯥꯕꯒꯤꯁꯨ ꯅꯨꯡꯉꯥꯏꯕ, ꯅꯨꯡꯉꯥꯏꯇꯕ ꯍꯥꯏꯕꯗꯣ ꯀꯣ꯫ ꯑꯉꯥꯡꯁꯤꯡ ꯁ꯭ꯀꯨꯜ ꯆꯠꯄ ꯃꯇꯝꯗꯗꯤ, ꯎꯟ ꯇꯥꯕ ꯃꯇꯝꯗꯗꯤ ꯕꯁꯀꯁꯦ ꯃꯅꯨꯡꯗ ꯆꯪꯕꯤꯔꯛꯇꯦꯕ, ꯑꯗꯨꯅ ꯑꯩꯈꯣꯏꯅ ꯑꯥꯐꯥꯎ ꯊꯤꯟꯗꯣꯛꯄꯒꯤ ꯐꯤꯕꯝꯗ ꯂꯩ꯫ ꯏꯆꯥꯅꯨꯄꯤꯁꯦ ꯌꯦꯡꯉꯣ, ꯑꯥꯗ ꯃꯃꯥꯟꯅꯕꯤ ꯃꯣꯏ ꯑꯍꯨꯝꯁꯦ ꯌꯦꯡꯉꯣꯅꯦ, ꯂꯥꯞꯅ ꯎꯔꯤꯁꯦ ꯃꯣꯏꯁꯦ꯫ ꯑꯥꯗꯀꯣ ꯁ꯭ꯅꯣꯒꯤ ꯁ꯭ꯀꯦꯇꯤꯡ ꯇꯧꯅꯤꯅ ꯕꯣꯠ ꯂꯧꯕ ꯆꯠꯂꯤꯅꯦ ꯃꯃꯥꯟꯅꯕꯤꯒ ꯃꯣꯏ ꯑꯍꯨꯝ꯫ ꯁ꯭ꯀꯦꯇꯤꯡ ꯕꯣꯠ ꯂꯧꯔꯒ ꯂꯥꯛꯀꯦꯌꯦꯅ ꯆꯠꯂꯦ꯫ ꯑꯥꯗ ꯆꯠꯂꯤꯁꯦꯀꯣ꯫ ꯁꯤꯅꯤ ꯃꯌꯥꯝ꯫ ꯂꯝꯕꯤꯒꯁꯦ ꯐꯖꯅ ꯉꯧꯔꯝꯕꯅꯦ, ꯒꯥꯔꯤ ꯀꯣ, ꯒꯥꯔꯤ ꯁꯨꯝ ꯆꯠꯄꯗꯒꯤ ꯂꯝꯕꯤ ꯁꯣꯔꯣꯛꯀꯨꯝꯕꯗꯤ ꯈꯔ ꯐꯔꯦꯀꯣ꯫ ꯍꯧꯖꯤꯛ ꯅꯥꯄꯤꯗ ꯂꯩꯔꯤꯕ ꯈꯔꯁꯦ ꯃꯦꯜꯠ ꯇꯧꯒꯗꯕꯗ ꯉꯥꯏꯔꯦ꯫ Bye everyone, bye ꯃꯌꯥꯝ꯫